ꯃꯩꯇꯩ ꯑꯃ ꯑꯣꯏꯅ ꯑꯩꯈꯣꯏꯒꯤ ꯏꯁꯥꯒꯤ ꯂꯣꯟꯁꯦ ꯏꯆꯜꯁꯤꯡ ꯂꯩꯔꯤꯕ ꯅꯣꯏꯒꯤ ꯕꯦꯁ ꯑꯣꯏꯕ ꯌꯥꯏ, ꯅꯣꯏ ꯃꯈꯥ ꯑꯣꯏꯕ ꯌꯥꯏꯀꯣ, ꯁꯤꯡꯁꯤꯗ ꯑꯩꯈꯣꯏ ꯃꯩꯇꯩꯂꯣꯟ ꯉꯥꯡꯕꯒꯤ ꯍꯦꯕꯤꯠꯀꯣ, ꯁꯤ ꯊꯝꯍꯟꯅꯤꯡꯉꯤ꯫ ꯀꯩꯒꯤꯅꯣ ꯍꯥꯏꯕꯗ ꯍꯧꯖꯤꯛ ꯏꯆꯟꯅ ꯃꯩꯇꯩꯂꯣꯟꯁꯦ ꯈꯪꯉꯒꯁꯨ ꯉꯥꯡꯕ ꯍꯩꯇ꯭ꯔꯕꯅꯤꯅ ꯑꯩꯈꯣꯏꯒ ꯑꯩꯈꯣꯏ ꯑꯃꯠꯇꯅꯤ, ꯖꯥꯇꯤ ꯑꯃꯠꯇꯅꯤ, ꯂꯣꯟ ꯑꯃꯠꯇꯅꯤ ꯍꯥꯏꯔꯒꯁꯨ ꯑꯩꯈꯣꯏꯁꯦ ꯈꯤꯇꯪ ꯒꯦꯞ ꯂꯩꯔꯦ꯫ ꯅꯉꯣꯟꯗꯁꯨ ꯈꯤꯇꯪ ꯏꯀꯥꯏꯕ ꯂꯩꯗꯅꯀꯣ, ꯐꯖꯅ ꯉꯥꯡꯕ ꯉꯝꯗꯕꯅꯤꯅ ꯑꯩꯈꯣꯏꯁꯦ ꯃꯔꯛꯁꯤꯗ ꯂꯥꯞꯊꯣꯛꯅꯕ ꯑꯃ ꯑꯣꯏꯔꯦꯕꯀꯣ꯫ ꯇꯁꯦꯡꯅ ꯑꯩꯈꯣꯏ ꯃꯅꯤꯄꯨꯔꯗ ꯂꯩꯔꯤꯕ ꯑꯇꯣꯞꯄ ꯃꯐꯝꯗꯒꯤ ꯂꯥꯛꯄ, ꯑꯩꯈꯣꯏ ꯁꯤꯗ ꯕꯔꯃꯥ, ꯃ꯭ꯌꯥꯟꯃꯥꯔꯁꯤꯗ ꯑꯇꯣꯞꯄꯗꯒꯤ ꯂꯥꯛꯑꯒ ꯂꯩꯕꯅꯦ꯫ ꯁꯨꯃꯥꯏꯅ ꯑꯩꯈꯣꯏꯒꯤ ꯃꯅꯤꯄꯨꯔꯗ, ꯃꯅꯤꯄꯨꯔ ꯃꯄꯥꯟꯗꯒꯤ ꯂꯥꯛꯄ ꯕꯦꯡꯒꯣꯂꯤ, ꯅꯦꯄꯥꯂꯤ, ꯑꯗꯒꯤ ꯃꯔꯋꯥꯔꯤ, ꯁ꯭ꯋꯥꯂꯤ, ꯑꯗꯒꯤ ꯂꯥꯛꯏꯕ ꯄꯟꯖꯥꯕꯤ ꯈꯪꯗꯦ ꯂꯩꯔꯤꯕꯁꯤꯡꯁꯦ, ꯃꯣꯏ ꯃꯁꯥ ꯃꯁꯥꯒꯤ ꯃꯔꯣꯟꯁꯦ ꯃꯈꯣꯏ ꯑꯗꯨꯝ ꯒꯥꯏꯗ ꯇꯧꯔꯒ ꯊꯥꯗꯣꯛꯇꯦ꯫ ꯑꯗꯨꯝ ꯉꯥꯡꯉꯤ꯫ ꯃꯈꯣꯏ ꯃꯅꯤꯄꯨꯔꯒꯤ ꯃꯩꯇꯩꯂꯣꯟꯁꯨ ꯑꯗꯨꯝ ꯉꯥꯡꯉꯤ꯫ ꯃꯣꯏ ꯃꯁꯥꯒꯤ ꯅꯦꯄꯥꯂꯤ ꯉꯥꯡꯉꯤ꯫ ꯂꯣꯏ ꯍꯩ, ꯍꯩꯇꯕ ꯑꯝꯇ ꯂꯩꯇꯦꯕ꯫ ꯑꯗꯨꯅ ꯃꯈꯣꯏꯒꯤ ꯑꯥꯏꯗꯦꯟꯇꯤꯇꯤꯁꯦ ꯃꯥꯡꯗꯦ ꯍꯧꯖꯤꯛꯐꯥꯎꯗ, ꯍꯦꯟꯒꯠꯂꯛꯄ ꯉꯥꯛꯇꯅꯦꯕꯀꯣ꯫ ꯑꯩꯈꯣꯏ ꯁꯤꯗ ꯂꯩꯔꯤꯕ, ꯃꯟꯗꯂꯦꯗ ꯂꯩꯔꯤꯕ ꯏꯆꯤꯜ ꯏꯅꯥꯎꯁꯤꯡꯁꯤꯅ ꯑꯩꯈꯣꯏ ꯂꯣꯟꯁꯦ ꯃꯥꯡꯖꯔꯛꯄꯗꯒꯤ ꯑꯩꯈꯣꯏꯒꯤ ꯁꯛꯇꯝ, ꯑꯩꯈꯣꯏꯒꯤ ꯑꯥꯏꯗꯦꯟꯇꯤꯇꯤ ꯃꯥꯡꯉꯛꯄꯁꯦ, ꯁꯤ ꯌꯥꯝ ꯅꯨꯡꯉꯥꯏꯖꯗꯕ ꯑꯩꯈꯣꯏ ꯑꯥꯗ ꯂꯩꯔꯤꯕ, ꯃꯅꯤꯄꯨꯔꯗ ꯂꯩꯔꯤꯕ ꯍꯥꯏꯇꯥꯔꯦꯀꯣ꯫ ꯑꯗꯨꯅ ꯌꯥꯔꯒꯗꯤ ꯍꯟꯗꯛꯀꯤ ꯂꯥꯛꯀꯗꯕ ꯖꯦꯅꯦꯔꯦꯁꯟ, ꯅꯣꯏꯒꯤ ꯃꯈꯥꯗ ꯂꯩꯔꯤꯕ ꯁꯤꯡꯁꯤꯗ ꯑꯩꯈꯣꯏꯒꯤ ꯂꯣꯟꯁꯦ ꯑꯩꯈꯣꯏ ꯉꯥꯡꯅꯕ ꯍꯣꯠꯅꯔꯣ꯫ ꯑꯩ ꯍꯧꯖꯤꯛ ꯁꯤꯗ ꯇ꯭ꯔꯦꯅꯤꯡ ꯇꯧꯕ꯭ꯔꯥ? ꯁꯟꯗꯦꯒꯨꯝꯕ ꯁꯤꯗ ꯀ꯭ꯂꯥꯁ ꯇꯧꯕ꯭ꯔꯥ? ꯋꯥꯆꯞ ꯅꯝꯕꯔ ꯇꯧꯋꯦ, ꯇꯧꯗꯦ꯫ ꯁꯤꯗ ꯃꯌꯦꯛꯀꯤ ꯇꯧꯋꯦ, ꯃꯩꯇꯩ ꯃꯌꯦꯛꯀꯤ ꯇꯧꯋꯦꯀꯣ꯫ ꯉꯁꯥꯏꯒꯤ ꯀꯩꯅꯣꯗꯣ, ꯃꯥꯝꯇꯣꯞꯇꯣ ꯑꯗꯨꯗ ꯇꯧꯋꯦꯀꯣ꯫ ꯑꯗꯨꯃꯥꯏꯅ ꯇꯧꯒꯦꯔꯥ, ꯅꯠꯇ꯭ꯔꯒ ꯅꯣꯏꯒꯤ ꯏꯃꯥꯟꯅꯕꯤ ꯃꯁꯦꯟ, ꯃꯩꯇꯩ ꯃꯁꯦꯟ ꯎꯅꯕꯗꯤ ꯃꯩꯇꯩꯔꯣꯟꯗ ꯁꯨꯝ ꯉꯥꯡꯅꯕ ꯍꯣꯠꯅꯧꯕ꯫ ꯁꯨꯝ ꯋꯥꯔꯤ ꯁꯥꯟꯅꯔꯦ, ꯅꯣꯏ ꯗꯗꯥ ꯍꯣꯏ ꯂꯩꯔꯤꯕ, ꯀꯀꯥ ꯍꯣꯏ ꯂꯩꯔꯤꯕ ꯃꯌꯥꯝ ꯃꯩꯇꯩꯂꯣꯟꯗ ꯂꯣꯜꯂꯒꯗꯤ ꯁꯨꯝ ꯏꯝꯄ꯭ꯔꯨꯚꯃꯦꯟ ꯂꯥꯛꯏꯗꯅꯀꯣ꯫ ꯑꯗꯨꯒꯨꯝꯕꯗꯣ ꯂꯩꯍꯟꯅꯤꯡꯉꯤ ꯏꯆꯜꯗ꯫ ꯅꯣꯏ ꯅꯨꯄꯤꯒꯤꯗꯤ ꯗꯥꯏꯇ ꯌꯥꯝ ꯆꯥꯎꯋꯤ꯫ ꯅꯨꯄꯤꯅ ꯃꯌꯥꯝ ꯑꯃ, ꯃꯃꯥ ꯑꯃ ꯑꯣꯏꯕꯒꯤ, ꯃꯆꯦ ꯑꯃ ꯑꯣꯏꯕꯒꯤ, ꯃꯆꯜ ꯑꯣꯏꯕ ꯔꯣꯜ ꯃꯌꯥꯝ ꯂꯧꯗꯣꯏꯅꯤꯗꯅꯀꯣ꯫ ꯑꯗꯨꯅ ꯅꯈꯣꯏꯅ ꯇꯥꯛꯑꯒꯗꯤ, ꯃꯃꯥ ꯑꯃ ꯑꯣꯏꯔꯒꯗꯤ ꯅꯨꯄꯤ ꯑꯃꯅ ꯃꯆꯥ ꯃꯌꯥꯝ ꯇꯥꯛꯏꯗꯅꯀꯣ꯫ ꯃꯄꯥꯗꯤ ꯆꯠꯈ꯭ꯔꯅꯤ, ꯊꯕꯛ ꯇꯧꯈ꯭ꯔꯅꯤ, ꯂꯣꯏꯔꯦ, ꯃꯥꯒꯤ ꯔꯦꯁꯄꯣꯟꯁꯤꯕꯜ ꯂꯩꯇꯦꯕ꯫ ꯑꯗꯨ ꯅꯨꯄꯤ ꯑꯣꯏꯔꯒꯗꯤ ꯃꯥꯒꯤ ꯑꯗꯨꯒꯨꯝꯕ ꯔꯣꯜ ꯃꯌꯥꯝ ꯂꯩꯕꯅꯤꯅ, ꯅꯣꯏꯅ ꯍꯥꯏꯔꯤꯕ ꯁꯤꯒꯨꯝꯕ ꯊꯧꯗꯥꯡꯁꯤ ꯂꯧꯔꯀꯥꯟꯗꯗꯤ ꯑꯩꯈꯣꯏꯗ ꯀꯥꯟꯅꯕ ꯑꯣꯏꯗꯣꯏꯅꯦꯕꯀꯣ꯫ ꯑꯗꯨꯅ ꯌꯥꯔꯤꯈꯩ ꯃꯊꯪ ꯂꯥꯛꯄꯗꯗꯤ ꯃꯩꯇꯩꯂꯣꯟꯗ ꯐꯖꯅ ꯉꯥꯡꯅꯔꯣ, ꯑꯗꯨꯒ ꯏꯆꯟꯒ ꯏꯕꯨꯡꯒ ꯋꯥꯔꯤ ꯁꯥꯟꯅꯕꯗ ꯅꯨꯡꯉꯥꯏꯅꯕꯀꯣ꯫ ꯑꯗꯨ ꯂꯥꯛꯑꯣ, ꯃꯊꯪꯗ ꯁꯉꯥꯏ ꯐꯦꯁꯇꯤꯚꯦꯜꯗ ꯂꯥꯛꯑꯣ꯫